Hi guys, welcome back to my channel. ꯃꯌꯥꯝ, ꯉꯁꯤꯗꯤ ꯁꯣꯏꯕꯨꯝ ꯑꯆꯥꯔ ꯇꯧꯕꯒꯤ ꯔꯦꯁꯤꯄꯤ ꯃꯌꯥꯝꯗ ꯁꯤꯌꯔ ꯇꯧꯖꯔꯛꯀꯦ꯫ ꯑꯁꯤꯒꯤ ꯁꯣꯏꯕꯨꯝꯁꯦ ꯑꯩꯅ ꯎꯁꯣꯏ ꯅꯧꯅ ꯊꯣꯛꯏꯉꯩ ꯃꯇꯝꯗ ꯆꯣꯡꯈꯠꯂꯛꯄꯗꯣ, ꯑꯗꯨꯗ ꯑꯩꯅ ꯁꯦꯝꯍꯧꯕꯅꯦ꯫ ꯊꯥ 4-5ꯔꯣꯝꯗꯤ ꯑꯗꯨꯝ ꯁꯨꯔꯝꯃꯅꯤ꯫ ꯑꯗꯨꯃꯥꯏꯅ ꯁꯨꯔꯝꯃꯅꯤ꯫ ꯑꯗꯣ ꯁꯣꯏꯕꯨꯝꯁꯦ ꯁꯦꯝꯖꯤꯜꯂꯒ ꯁꯨꯃꯥꯏꯅ ꯊꯝꯕꯁꯦ ꯀꯨꯏꯅ ꯑꯗꯨꯝ ꯊꯝꯕ ꯌꯥꯏ꯫ ꯑꯗꯣ ꯑꯩ ꯈꯔꯁꯨ ꯑꯗꯨꯝ ꯆꯥꯟꯅꯈ꯭ꯔꯦꯀꯣ꯫ ꯑꯗꯨꯒ ꯃꯆꯨꯁꯤꯁꯨ ꯁꯨꯃꯥꯏꯅ ꯃꯨꯁꯟꯗꯦ꯫ ꯑꯩꯅ ꯁꯦꯝꯕ ꯃꯇꯝꯗꯁꯨ ꯃꯌꯥꯝꯗ ꯍꯥꯏꯖꯕꯗꯨꯅꯦ꯫ ꯑꯗꯣ ꯃꯌꯥꯝꯅ ꯁꯨꯃꯥꯏꯅ ꯁꯣꯏꯕꯨꯝꯁꯦ ꯁꯦꯝꯗꯕ ꯑꯣꯏꯔꯒꯗꯤ ꯑꯩꯒꯤ ꯚꯤꯗꯤꯑꯣꯒꯤ ꯄ꯭ꯂꯦꯂꯤꯁꯇ ꯆꯪꯉꯒ ꯌꯦꯡꯕꯤꯌꯣ, ꯁꯣꯏꯕꯨꯝ ꯁꯦꯝꯕꯒꯤ ꯚꯤꯗꯤꯑꯣ꯫ ꯑꯗꯣ ꯁꯨꯃꯥꯏꯅ ꯁꯦꯝꯃꯒ ꯍꯤꯟꯖꯥꯡꯗ ꯍꯥꯞꯄꯒ ꯆꯥꯔꯁꯨ ꯌꯥꯔꯦ꯫ ꯑꯗꯨꯒ ꯑꯦꯅꯤ ꯆꯥꯅꯤꯡꯕ ꯃꯇꯝꯗ ꯁꯨꯝ ꯑꯆꯥꯔ ꯁꯦꯝꯃꯒ ꯁꯨꯝ ꯆꯥꯕ ꯌꯥꯔꯦ꯫ ꯑꯗꯨꯅ ꯁꯨꯃꯥꯏꯅ ꯁꯣꯏꯕꯨꯝ ꯁꯦꯝꯖꯤꯜꯂꯒ ꯎꯁꯣꯏ ꯌꯥꯝ ꯆꯣꯡꯉꯤꯉꯩ ꯃꯇꯝꯗ ꯁꯨꯃꯥꯏꯅ ꯁꯦꯝꯖꯤꯜꯂꯒ, ꯑꯗꯨꯒ ꯆꯍꯤꯗ ꯆꯥꯅꯤꯡꯕ ꯃꯇꯝꯗ ꯁꯨꯝ ꯎꯁꯣꯏ ꯑꯆꯥꯔꯁꯦ ꯇꯧꯔꯒ ꯆꯥꯕ ꯌꯥꯔꯅꯤ꯫ ꯑꯗꯣ ꯑꯍꯥꯟꯕꯗ ꯁꯨꯃꯥꯏꯅ ꯎꯁꯣꯏꯁꯦ ꯂꯧꯊꯣꯛꯀꯥꯟꯗ ꯃꯍꯤ ꯐꯖꯅ ꯁꯨꯝꯗꯣꯛꯈ꯭ꯔꯅꯤ꯫ ꯑꯗꯨꯒ ꯐꯖꯅ ꯁꯨꯝꯗꯣꯛꯑꯒ ꯅꯨꯡꯁꯥꯗ ꯐꯧꯗꯣꯛꯑꯅꯤ ꯄꯨꯡ 4-5 ꯐꯖꯅ ꯃꯉꯣꯟꯗ ꯌꯥꯎꯔꯝꯕ ꯑꯦꯛꯁꯦꯁ ꯏꯁꯤꯡꯁꯤꯡꯗꯣ ꯂꯣꯏꯅ ꯀꯪꯅꯕꯒꯤ꯫ ꯑꯗꯨꯒ ꯎꯁꯣꯏ ꯑꯆꯥꯔꯗꯗꯤ ꯑꯩ ꯃꯁꯂꯥ ꯌꯥꯝ ꯍꯥꯞꯇꯦ, ꯁꯨꯡꯍꯥꯞ ꯍꯥꯞꯇ꯭ꯔꯁꯨ, ꯀꯩꯝ ꯍꯥꯞꯇ꯭ꯔꯁꯨ ꯁꯨꯝ ꯌꯥꯏ꯫ ꯌꯥꯏꯉꯪꯒ ꯊꯨꯝꯒ ꯑꯗꯨꯒ ꯃꯣꯔꯣꯛꯀ ꯍꯥꯞꯄꯒ ꯄꯥꯁꯄꯣꯔꯣꯟ ꯈꯤꯇꯪ ꯍꯥꯞꯄꯒ ꯇꯧꯔꯁꯨ ꯌꯥꯏ꯫ ꯑꯗꯣ ꯑꯩꯅ ꯃꯌꯥꯝ ꯍꯪꯒꯥꯝ ꯃꯔꯨꯁꯨ ꯈꯔ ꯍꯥꯞꯆꯤꯜꯂꯦ꯫ ꯑꯗꯣ ꯁꯨꯃꯥꯏꯅ ꯈꯔ ꯈꯔ ꯄꯣꯛꯈꯥꯏꯔꯛꯄꯐꯥꯎ ꯉꯧꯔꯅꯤ, ꯈꯥꯡ ꯑꯁꯥꯕꯗ ꯉꯥꯏꯍꯥꯛꯇꯪ ꯉꯧꯊꯣꯛꯑꯅꯤ꯫ ꯑꯗꯨꯒ ꯐꯖꯅ ꯁꯨꯃꯥꯏꯅ ꯁꯨꯒꯥꯏꯔꯅꯤ꯫ ꯌꯥꯝꯅ ꯀꯨꯞꯅ ꯁꯨꯒꯥꯏꯖꯗ꯭ꯔꯦ, ꯌꯥꯝ ꯀꯨꯞꯅ ꯁꯨꯒꯥꯏꯔꯒꯗꯤ ꯑꯆꯥꯔꯗꯗꯤ ꯍꯥꯎꯇꯦ꯫ ꯑꯗꯨꯗꯨꯅ ꯁꯨꯃꯥꯏꯅ ꯈꯤꯇꯪ ꯀꯨꯞꯇꯅ ꯈꯔ ꯄꯧ ꯄꯧꯅ ꯇꯧꯔ ꯁꯨꯒꯥꯏꯔꯦ꯫ ꯑꯗꯨꯒ ꯎ ꯃꯣꯔꯣꯛꯅꯦ ꯍꯥꯞꯄꯤꯁꯦ, ꯎ ꯃꯣꯔꯣꯛ ꯍꯥꯞꯄꯦ, ꯌꯥꯏꯉꯪ ꯍꯥꯞꯄꯦ꯫ ꯑꯗꯨꯗꯨꯒ ꯁꯤꯁꯤꯡꯁꯦ ꯃꯤꯛꯁ ꯇꯧꯔꯅꯤ꯫ ꯑꯗꯣ ꯃꯁꯂꯥꯁꯤꯡꯁꯦ ꯁꯨꯒꯥꯏꯕꯁꯤꯡꯗꯣ ꯂꯣꯏꯅ ꯍꯥꯞꯆꯤꯟꯗ꯭ꯔꯦꯀꯣ, ꯑꯩ ꯈꯤꯇꯪ ꯍꯥꯞꯄꯦ, ꯌꯥꯝ ꯍꯥꯞꯆꯤꯟꯗ꯭ꯔꯦ꯫ ꯑꯗꯣ ꯁꯨꯃꯥꯏꯅ ꯆꯥꯃꯁ ꯑꯃ ꯑꯅꯤꯈꯛ ꯁꯨꯝ ꯍꯥꯞꯄꯒ ꯌꯥꯔꯅꯤ ꯃꯁꯂꯥꯁꯦ꯫ ꯁꯨꯃꯥꯏꯅ ꯎꯁꯣꯏ ꯑꯆꯥꯔꯗꯗꯤ ꯃꯁꯂꯥ ꯌꯥꯝ ꯍꯥꯞꯆꯤꯜꯂꯒꯁꯨ ꯑꯩꯒꯤ ꯑꯣꯏꯅꯗꯤ ꯄꯥꯝꯖꯗꯦ꯫ ꯑꯗꯨꯗꯨꯅ ꯁꯨꯃꯥꯏꯅ ꯁꯨꯝ ꯁꯤꯅ ꯍꯦꯟꯅ ꯄꯥꯝꯖꯩ꯫ ꯑꯗꯨꯗꯨꯒ ꯁꯨꯃꯥꯏꯅ ꯂꯣꯏꯅ ꯍꯥꯞꯄ ꯈꯣꯠꯄ ꯂꯣꯏꯔꯒ ꯊꯨꯝ ꯍꯥꯞꯄꯦ꯫ ꯊꯨꯝ ꯍꯥꯞꯄꯒ ꯁꯤꯒ ꯊꯥꯎꯁꯦ ꯂꯨꯞꯅꯉꯩ ꯍꯥꯞꯄꯅꯤ, ꯅꯠꯇ꯭ꯔꯒꯅ ꯂꯨꯞꯅ ꯍꯥꯞꯇ꯭ꯔꯁꯨ ꯈꯔ ꯁꯨꯝ ꯂꯤꯛꯅ ꯍꯥꯞꯄꯁꯨ ꯌꯥꯏ꯫ ꯌꯥꯝꯅ ꯐꯧꯗꯣꯛ ꯈꯣꯠꯇꯣꯛꯄ ꯇꯧꯔꯣꯏꯗꯕ ꯑꯣꯏꯔꯒꯗꯤ ꯂꯨꯞꯅ ꯍꯥꯞꯄꯤꯌꯣ꯫ ꯅꯨꯡꯁꯥꯗ ꯐꯧꯗꯣꯛꯀꯗꯕ ꯑꯣꯏꯔꯒꯗꯤ ꯌꯥꯝ ꯍꯥꯞꯇ꯭ꯔꯁꯨ ꯌꯥꯔꯅꯤ, ꯑꯗꯨꯒ ꯚꯤꯅꯦꯒꯔꯒ ꯍꯥꯞꯇ꯭ꯔꯁꯨ ꯅꯨꯡꯁꯥꯗ ꯑꯗꯨꯝ ꯆꯥꯡ ꯅꯥꯏꯅ ꯐꯧꯗꯣꯛꯑꯒꯗꯤ ꯍꯥꯎꯁꯨ ꯍꯥꯎꯔꯦ, ꯑꯗꯨꯒ ꯁꯨꯃꯥꯏꯅ ꯀꯣꯛꯐꯥꯏ ꯅꯨꯡꯐꯥꯏꯁꯨ ꯑꯗꯨꯝ ꯀꯥꯔꯛꯇꯦ꯫ ꯑꯗꯨꯗꯨꯅ, ꯑꯗꯨꯒ ꯃꯇꯝ ꯁꯪꯗꯕ ꯑꯗꯨꯅ ꯑꯗꯨꯃꯥꯏꯅ ꯑꯣꯏꯇꯥꯔꯒꯗꯤ ꯊꯥꯎꯁꯦ ꯂꯨꯞꯄ ꯐꯥꯎ ꯍꯥꯞꯄꯤꯔꯣ꯫ ꯑꯗꯨꯒ ꯃꯣꯔꯣꯛꯁꯦ, ꯎ ꯃꯣꯔꯣꯛꯁꯦ ꯂꯣꯏꯈꯤ ꯇꯥꯔꯁꯨ ꯃꯔꯛ ꯃꯔꯛꯇ ꯎ ꯃꯣꯔꯣꯛꯁꯦ ꯁꯨꯝ ꯍꯥꯞꯆꯤꯟꯕꯤꯌꯣ꯫ ꯎ ꯃꯣꯔꯣꯛꯁꯤꯁꯨ ꯑꯩꯅ ꯁꯨꯃꯥꯏꯅ ꯅꯨꯡꯁꯥꯗ ꯁꯨꯃꯥꯏꯅ ꯀꯛꯑꯒ ꯃꯀꯛ ꯃꯀꯛ ꯀꯛꯑꯦ, ꯑꯗꯨꯗꯨꯒ ꯐꯧꯗꯣꯛꯏꯅꯦ꯫ ꯑꯗꯨꯃꯥꯏꯅ ꯇꯧꯔꯒ ꯍꯥꯞꯄꯤꯌꯣ꯫ ꯃꯅꯨꯡꯗ ꯆꯣꯠ ꯆꯣꯠꯅ ꯎ ꯃꯣꯔꯣꯛꯁꯤꯁꯨ ꯍꯥꯞꯄꯤꯒꯅꯨ꯫ ꯑꯗꯣ ꯁꯨꯃꯥꯏꯅ ꯃꯤꯛꯁ ꯇꯧꯕ ꯂꯣꯏꯔꯅꯤ꯫ ꯃꯤꯛꯁ ꯇꯧꯕ ꯂꯣꯏꯔꯒ ꯁꯨꯃꯥꯏꯅ ꯁꯦ ꯍꯥꯞꯆꯤꯜꯂꯅꯤ꯫ ꯑꯗꯨꯒ ꯀꯟꯇꯦꯅꯔ ꯑꯃꯗ ꯅꯨꯡꯁꯥꯗ ꯃꯔꯛ ꯃꯔꯛ ꯐꯧꯗꯣꯛꯑꯅꯤ꯫ ꯑꯗꯣ ꯐꯧꯗꯣꯛꯇ꯭ꯔꯁꯨ ꯊꯥꯎꯗꯣ ꯈꯔ ꯌꯥꯝꯅ ꯁꯨꯃꯥꯏꯅ ꯂꯨꯞꯄ ꯐꯥꯎ ꯍꯥꯞꯄꯤꯔꯣ꯫ ꯑꯗꯣ ꯑꯩꯒꯤꯁꯦ ꯊꯥꯎꯁꯤꯕꯨꯗꯤ ꯈꯔ ꯋꯥꯠꯂꯦ, ꯑꯗꯨꯗꯨꯅ ꯈꯤꯇꯪꯒ ꯍꯥꯞꯆꯤꯜꯂꯅꯤꯀꯣ ꯊꯥꯎꯁꯦ꯫ ꯎꯁꯣꯏ ꯑꯆꯥꯔꯒꯤ ꯔꯦꯁꯤꯄꯤꯁꯦ ꯃꯌꯥꯝ ꯑꯩ ꯍꯥꯟꯅꯁꯨ ꯃꯌꯥꯝ ꯊꯥꯡꯒꯠꯆꯈ꯭ꯔꯕꯅꯦ꯫ ꯑꯗꯣ ꯍꯥꯟꯅ ꯊꯥꯡꯒꯠꯄꯁꯤꯡꯗꯨꯗꯤ ꯑꯩꯅ ꯌꯥꯝ ꯀꯨꯏꯔꯒ, ꯁꯣꯏꯕꯨꯝꯗꯣ ꯌꯥꯝ ꯀꯨꯏꯔꯒ ꯁꯦꯝꯕ ꯅꯠꯇꯦ, ꯑꯗꯨꯝ ꯈꯔꯅꯤ ꯂꯩꯔꯒ ꯁꯨꯝ ꯁꯦꯝꯖꯕꯅꯦ꯫ ꯑꯗꯣ ꯁꯤꯅ ꯌꯥꯝ ꯀꯨꯏꯅ ꯊꯝꯃꯒ ꯁꯦꯝꯕꯒꯤ ꯚꯤꯗꯤꯑꯣꯅꯦ꯫ ꯑꯗꯣ ꯃꯌꯥꯝ ꯁꯨꯃꯥꯏꯅ ꯇꯧꯕꯁꯦ ꯌꯥꯝ ꯍꯥꯎꯔꯦ, ꯑꯗꯨꯒ ꯃꯌꯥꯝꯁꯨ ꯁꯣꯏꯅ ꯁꯦꯝꯃ ꯆꯥꯕꯤꯌꯨ꯫ ꯌꯥꯝ ꯍꯥꯎꯕꯅꯦ ꯁꯣꯏꯕꯨꯝꯒꯤ ꯁꯨꯃꯥꯏꯅ ꯇꯧꯔꯒ ꯑꯆꯥꯔꯁꯦ꯫ ꯑꯗꯨꯒ ꯃꯌꯥꯝ ꯑꯩꯒꯤ ꯚꯤꯗꯤꯑꯣꯁꯦ ꯄꯥꯝꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕꯤꯔꯝꯃꯨ꯫ Thank you for watching.